ꯌꯥꯕ꯭ꯔꯥ? ꯅꯀꯣꯛ ꯀꯥꯏꯒꯦꯔꯥ? ꯕꯥꯏ ꯒꯣꯗ, ꯑꯩ ꯅꯪꯕꯨ ꯊꯤꯗꯦ꯫ ꯀꯅꯥ ꯍꯥꯏꯅꯣ? ꯑꯩꯈꯣꯏ ꯃꯤꯅ ꯄꯥꯎ ꯍꯥꯏꯔꯛꯏꯅꯦ꯫ ꯅꯣꯏ ꯃꯤ ꯀꯅꯥ? ꯂꯩ꯫ ꯀꯅꯥ ꯂꯩꯒꯦ? ꯈꯨꯅꯨꯡꯒꯤ ꯈꯨꯟꯗꯁꯨ ꯑꯩꯈꯣꯏ ꯑꯅꯤ ꯂꯩ꯫ ꯂꯩꯕꯥꯏꯔꯣꯡꯒꯤ ꯈꯨꯟꯗꯁꯨ ꯑꯩꯈꯣꯏ ꯑꯅꯤ ꯂꯩ꯫ ꯂꯩꯖ ꯈꯨꯟꯗꯒꯤ ꯍꯥꯏꯔꯛꯏꯅꯤꯅ ꯅꯪꯗꯤ ꯊꯣꯏꯅ ꯂꯥꯛꯏ꯫ ꯂꯥꯛꯀꯅꯨ, ꯂꯥꯛꯀꯅꯨ, ꯃꯤꯒꯤ ꯃꯥꯡꯗ꯫ ꯆꯤꯔꯣꯝꯒꯤ ꯆꯥꯎꯕꯅ ꯆꯣꯡꯊꯥꯝꯒꯤ ꯆꯨꯔꯛꯇ ꯆꯨ ꯆꯥꯒꯦ ꯆꯪꯕꯗ ꯆꯩꯇꯨꯞ ꯆꯥꯗꯨꯅ ꯍꯜꯂꯛꯈ꯭ꯔꯦ ꯍꯥꯏꯗꯨꯅ ꯍꯥꯏꯔꯤ꯫ ꯃꯇꯣꯝꯇ ꯊꯧꯔꯤ ꯌꯥꯜꯂꯒ ꯁꯤꯖꯒꯅꯤ ꯍꯥꯏꯗꯨꯅ ꯊꯣꯛꯂꯛꯄ ꯅꯨꯄꯥ ꯑꯃ ꯎ ꯀꯥꯕ ꯍꯩꯇꯕꯗꯒꯤ ꯃꯌꯨꯝꯗ ꯑꯃꯨꯛ ꯍꯟꯖꯤꯟꯈ꯭ꯔꯦ ꯍꯥꯏꯅ ꯍꯥꯏꯔꯤ꯫ ꯅꯨꯄꯥꯅꯤ ꯅꯨꯄꯤꯅꯤ ꯆꯞ ꯆꯥꯅ ꯈꯪꯗꯕ, ꯃꯁꯝ ꯈꯥꯛꯄ ꯈꯣꯡꯒ꯭ꯔꯥꯎ ꯁꯦꯠꯄ ꯑꯃ ꯀꯔꯤꯅꯣꯃ ꯆꯥꯗꯕꯒꯤ ꯇꯧꯔꯝꯕꯗꯒꯤ ꯑꯃꯗꯨꯅ ꯐꯥꯔꯒ ꯁꯦꯡꯗꯣꯛꯍꯟꯈ꯭ꯔꯦ꯫ ꯀꯔꯤꯅꯣ ꯅꯪ ꯉꯥꯡꯉꯤꯗꯣ? ꯍꯥ? ꯄꯥꯎ ꯇꯥꯒꯦ ꯍꯥꯏꯕ꯭ꯔꯥ, ꯑꯩ ꯁꯛ ꯌꯦꯡꯒꯦ ꯍꯥꯏꯕ꯭ꯔꯥ? ꯑꯩꯒꯣ ꯄꯨꯔꯅꯤꯃꯥ, ꯑꯩꯕꯨ ꯊꯥꯗꯣꯛꯇꯦ ꯀꯩꯗꯧꯒꯤꯅꯣ? ꯑꯩꯒꯤ ꯌꯥꯝꯕ ꯑꯃ ꯂꯩꯕꯤꯔꯝꯃꯣ꯫ Here's to the ones that we got. Cheers to the wish you were here, but you are not, 'cause they bring back all the memories of everything we've been through. Toast to the ones here today. Toast to the ones that we lost on the way, 'cause they bring back all the memories. The memory bring back, memory bring back you. There's a time to remember when I didn't know no pain, when I believed for ꯅꯣꯡꯃꯩꯅꯤꯅꯦ, ꯀꯥꯞꯄꯒ ꯌꯦꯡꯒꯦ꯫ ꯑꯣ, ꯁꯣꯔ, ꯍꯧꯖꯤꯛꯀꯤ ꯈꯨꯁꯤꯗꯨꯗꯤ ꯑꯩ ꯌꯥꯝ ꯄꯦꯟꯗꯦ, ꯑꯝꯇꯪ ꯌꯦꯡꯍꯟꯕꯤꯌꯨ꯫ ꯏꯕꯦꯝꯃ, ꯅꯪꯁꯦ ꯍꯌꯦꯡꯋꯥꯏ ꯂꯩꯃꯤꯟꯅꯕ ꯅꯨꯡꯉꯥꯏꯗꯧ ꯃꯥꯟꯗꯦꯕꯣ꯫ ꯇꯥꯃꯣꯁꯨ ꯃꯥꯟꯗꯦꯕꯣ꯫ ꯑꯗꯨꯗꯤ ꯇꯣꯛꯅꯔꯁꯤ꯫ ꯅꯪ ꯌꯥꯝ ꯐꯖꯔꯝꯃꯦ꯫ ꯅꯪ ꯑꯩꯒꯤ ꯋꯥꯈꯜꯗ ꯀꯔꯤꯝꯇ ꯋꯥꯗ ꯃꯥꯜꯂꯦ꯫ ꯈꯜꯂꯨꯔ ꯀꯩꯗꯧꯔꯨꯅꯤ? Yeah, you can be the greatest, you can be the best, you can be the King Kong banging on your chest. ꯏꯆꯥꯗꯤ ꯃꯊꯟꯗ ꯄꯣꯛꯄꯅꯤ, ꯕꯨꯙꯤ ꯒ꯭ꯌꯥꯟ ꯌꯥꯝꯅ ꯂꯩ ꯍꯥꯏꯗꯅ ꯕꯨꯙꯤ ꯀꯧꯔꯝꯃꯤꯕ꯫ ꯑꯗꯨꯒ ꯅꯪꯗꯤ ꯕꯨꯙꯨ ꯑꯣꯏꯔꯝꯃꯦꯗꯅ꯫ ꯑꯁ, ꯌꯥꯝ ꯉꯥꯡꯈ꯭ꯔꯦꯗ꯫ ꯉꯥꯡꯗꯗꯤ꯫ ꯑꯗꯨꯅꯅꯦ ꯑꯩꯅ ꯇꯥꯅꯤꯡꯗꯗꯅ ꯍꯦꯛ ꯍꯦꯛ ꯂꯩꯄꯨꯡ ꯐꯝꯕ ꯆꯠꯂꯤꯗꯣ꯫ ꯏꯁ, ꯏꯆꯥꯎ ꯆꯥꯎꯔꯗꯅ ꯑꯉꯥꯡꯒ ꯁꯥꯔꯤꯅꯦ꯫ ꯅꯨꯄꯤ ꯊꯤꯕ ꯌꯥꯔꯕ ꯃꯥꯅ? ꯏꯁꯤꯡ ꯈꯔ ꯈꯤꯛꯑꯒ ꯅꯨꯡꯅ ꯇꯛꯊꯣꯛꯑꯗꯤ ꯃꯁꯤ ꯉꯧꯁꯣꯛ ꯉꯧꯅꯤꯁꯦ꯫ ꯃꯁꯛꯅꯦꯅ ꯇꯧꯔꯤꯁꯤꯅ ꯍꯨꯏ ꯑꯔꯧꯕ ꯍꯦꯛ ꯃꯥꯜꯂꯗꯅ꯫ Solamente eso. ꯑꯩꯗꯤ ꯅꯪꯕꯨ ꯌꯥꯝ ꯅꯨꯡꯁꯤꯌꯦ꯫ ꯖꯥꯠ ꯃꯥꯟꯅꯗꯕ ꯀꯔꯤꯁꯨ ꯈꯟꯕꯤꯗꯦ꯫ ꯅꯪꯒ ꯀꯥꯏꯅꯕꯗꯤ ꯑꯩꯗꯤ ꯉꯝꯂꯣꯏꯌꯦ꯫ ꯑꯕꯨꯡ, ꯅꯣꯏꯒꯤ ꯃꯩꯇꯩ ꯁꯥꯒꯩꯗ May I know your good name? Sorry, could you please speak louder? Acha, okay. May I know your good name? Good name? Yeah. Your name? My name, it's Priyansi Phurailatpam. Okay, Priyanshi Phurailatpam. ꯕꯥꯃꯣꯟ ꯀꯥꯀꯦ ꯀꯥꯕ ꯀꯥꯡꯂꯦꯟꯐꯥꯎ ꯃꯉꯥꯏꯔꯦꯗꯅ ꯍꯥꯏꯗ꯭ꯔꯣ? ꯑꯗꯨ ꯍꯟꯗꯛ ꯀꯥꯡ ꯂꯣꯏꯔꯦꯗꯅ꯫ ꯆꯠꯇ꯭ꯔꯣ? ꯀꯥꯡꯉꯦ ꯈꯦꯆꯤꯗꯤ ꯂꯥꯏꯔꯅ ꯀꯗꯥꯏꯗꯒꯤꯅꯣ ꯀꯩꯅꯣꯐꯥꯎ ꯀꯥꯡ ꯆꯤꯡꯕ ꯎꯗ꯭ꯔꯤ ꯍꯟꯗꯛꯀꯤ꯫ ꯆꯥꯁꯨ ꯆꯥꯏꯅꯦ, ꯅꯋꯥꯁꯨ ꯂꯧꯗꯦ꯫ ꯑꯝꯇ ꯇꯧꯒꯅꯨ ꯅꯪꯕꯣ꯫ ꯅꯤꯉꯣꯜ ꯄꯥꯜꯂꯤ ꯑꯣꯜꯂꯦ ꯍꯥꯏꯕ, ꯀꯥꯡ ꯂꯣꯏꯗ꯭ꯔꯦꯕ꯫ ꯁꯤꯗꯧꯒꯤꯅꯣ ꯍꯥꯏꯕ꯫ ꯁꯣꯔꯤ ꯚꯥꯏ꯫ ꯁꯨꯃꯥꯏꯅ ꯇꯧꯕꯅꯤ꯫ ꯑꯩꯈꯣꯏꯅ ꯐꯅ ꯉꯥꯡꯖꯔꯁꯨ ꯕꯥꯃꯣꯟꯁꯤꯡꯗꯤ ꯃꯕꯨꯛ ꯌꯥꯝ ꯐꯕꯅꯤ, ꯌꯥꯝ ꯆꯝꯕꯅꯦꯕ, ꯁꯨꯡꯁꯥꯎ ꯁꯥꯎꯔꯣꯏꯕ ꯃꯣꯏꯗꯤ꯫ ꯀꯩꯅꯣ ꯁꯤꯗ ꯕꯥꯃꯣꯟ ꯃꯋꯥ ꯂꯧꯗꯦ ꯍꯥꯏꯕꯗꯥꯏ ꯅꯪꯕꯣ? ꯑꯦ, ꯔꯥ ꯕꯤꯁꯅꯨ, ꯕꯤꯁꯅꯨ, ꯆꯤꯟ ꯌꯥ ꯀꯦꯟ ꯌꯥ ꯋꯥ꯫ ꯀꯅꯥ ꯍꯥꯏꯅꯣ ꯍꯥꯏ? ꯍꯣꯔꯦꯟꯒꯤ ꯑꯃꯨꯛ ꯉꯥꯡꯒꯦꯀꯣ꯫ ꯁꯤꯁꯤꯅꯅꯦ ꯃꯥꯒꯤ ꯅꯨꯄꯥꯗꯣ ꯑꯗꯨꯏꯗꯨꯅ ꯆꯠꯈꯤꯕ ꯅꯨꯄꯤꯗꯨꯅ ꯌꯥꯝ ꯄꯥꯝꯖꯕ ꯑꯗꯨꯒꯤ ꯗꯥꯏꯂꯣꯒꯅꯤ ꯇꯧꯔꯛꯇꯣꯏꯁꯦ꯫ ꯃꯨꯟꯅ ꯇꯥꯎ꯫ ꯅꯌꯥ ꯍꯦꯟꯒꯠꯂꯗꯤ ꯊꯥꯔꯛꯀꯅꯤ꯫ ꯊꯧꯅ ꯋꯣꯅ ꯁꯧꯃꯥ, ꯊꯧ ꯋꯣꯅ ꯆꯩꯌꯥ, ꯄꯪ ꯄꯤꯡ ꯄꯣ ꯆꯩꯌꯥ꯫ ꯆꯃꯥꯏꯅ ꯆꯥꯏꯅꯤꯁ ꯊꯌꯥ ꯆꯧꯏ ꯍꯥꯏꯁꯦ꯫ ꯑꯩꯁꯦ ꯆꯩꯌꯥ, ꯆꯩꯌꯥ, ꯊꯌꯥ ꯆꯧ꯫ ꯇꯧꯔꯣ, ꯌꯥꯝ ꯊꯨ ꯇꯧꯔꯣ꯫ ꯑꯗꯨꯁꯨ ꯍꯩ꯫ Panda, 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 panda. I got broads in Atlanta. Just to lean the family. Credit cards and the scammers. Hitting the licks in the bando. Legacies.